ꯃꯌꯥꯝ ꯉꯁꯤꯒꯤ ꯋꯥꯔꯤ ꯑꯁꯤ ꯆꯥꯝꯃꯒ ꯀꯨꯟꯊ꯭ꯔꯥ ꯁꯨꯕ ꯑꯊꯧꯕꯁꯤꯡꯒꯤ ꯅꯤꯡꯁꯤꯡ ꯅꯨꯃꯤꯠ ꯑꯃ ꯈꯨꯡꯒꯪ ꯑꯃꯗ ꯄꯥꯡꯊꯣꯛꯄꯗ ꯊꯣꯛꯈꯤꯕ ꯊꯧꯗꯣꯛ ꯑꯃꯒꯤ ꯋꯥꯔꯤꯅꯤ. ꯋꯥꯔꯤꯁꯤ ꯃꯌꯥꯝꯅ ꯅꯨꯡꯉꯥꯏꯅ ꯇꯟꯊꯗꯅ ꯌꯦꯡꯕꯤꯅꯕ ꯅꯣꯛꯅꯤꯡꯕ ꯋꯥꯍꯩ ꯀꯌꯥ ꯍꯥꯞꯂꯒ ꯁꯦꯝꯖꯕꯅꯤ. ꯑꯊꯧꯕꯁꯤꯡ ꯑꯃꯗꯤ ꯈꯨꯟꯅꯥꯏꯕꯨ ꯁꯤꯗꯕꯒꯤ ꯋꯥꯈꯜꯂꯣꯟ ꯑꯃꯠꯇ ꯌꯥꯎꯖꯗꯦ. ꯚꯤꯗꯤꯑꯣ ꯑꯁꯤ ꯌꯦꯡꯕ ꯂꯣꯏꯔꯒ ꯑꯃꯨꯛꯀ ꯑꯣꯐꯦꯟ ꯑꯣꯏꯔꯛꯂꯕꯗꯤ ꯑꯃꯨꯛꯀ ꯃꯀꯣꯛꯇꯒꯤ ꯍꯧꯅ ꯌꯦꯡꯕꯤꯔꯣꯀꯣ. ꯍꯟꯗꯛꯀꯤ 13 ꯑꯣꯒꯁ ꯑꯁꯤꯗꯤ ꯀꯣꯚꯤꯗꯁꯤꯒꯤ ꯃꯔꯝꯅ ꯌꯥꯎꯕ ꯐꯪꯖꯗ꯭ꯔꯦ. ꯑꯗꯨꯅ ꯃꯌꯥꯝ ꯌꯨꯝꯗ ꯐꯝꯕꯤꯔꯒ ꯅꯨꯡꯉꯥꯏꯔꯤꯕ ꯄ꯭ꯔꯣꯒ꯭ꯔꯥꯝ ꯑꯁꯤꯕꯨ ꯃꯤꯠꯌꯦꯡ ꯇꯥꯃꯤꯟꯅꯔꯁꯤ. ꯀꯩꯒꯤꯅꯣ ꯁꯨꯝ ꯊꯦꯡꯉꯩꯗꯨꯕꯣ? ꯃꯤ ꯉꯥꯏꯅꯅ ꯂꯩꯔꯤꯁꯦ ꯎꯗ꯭ꯔꯥ? ꯑꯣꯄꯦꯅꯤꯡ ꯁꯣꯡ ꯁꯛꯅꯕꯅꯦ. ꯃꯤ ꯄꯨꯝꯅꯃꯛꯅ ꯁꯛꯑꯣ ꯍꯧꯔꯣꯅ ꯉꯥꯏꯅꯅ ꯂꯩꯔꯕꯅꯦ. ꯄꯨꯟꯁꯤꯕ ꯑꯩ ꯀꯦꯕꯗ ꯊꯦꯡꯉꯩꯅꯤꯌꯦꯕ. ꯑꯗꯣ ꯑꯇꯩ ꯀꯅꯥꯝ ꯂꯥꯛꯇ꯭ꯔꯤꯕꯣ? ꯀꯣꯜ ꯇꯧ ꯍꯥꯏꯁꯤꯅꯤ. ꯊꯦꯡꯕꯅ ꯂꯣꯏꯔꯦꯕ. ꯉꯥꯏꯍꯥꯛ ꯂꯩꯔꯒ ꯑꯩꯈꯣꯏ ꯆꯤꯐ ꯒꯦꯁꯇꯨꯁꯨ ꯂꯥꯛꯑꯅꯤ. ꯀꯔꯤ ꯀꯥꯎꯔꯦ, ꯕꯤꯖꯦꯟꯗ꯭ꯔꯣ ꯂꯥꯛꯑꯅꯤ. ꯑꯣꯀꯦ, ꯑꯩ ꯃꯄꯥꯟ ꯊꯣꯛꯅ ꯌꯦꯡꯉꯨꯒꯦ. ꯀꯣꯜꯁꯨ ꯇꯧꯒꯦꯕꯀꯣ. ꯂꯥꯛꯑꯝꯃꯅꯤ. ꯉꯥꯏꯈꯣꯅꯦ, ꯅꯣꯏꯒꯤꯗꯨꯕꯨ ꯂꯣꯏꯗ꯭ꯔꯤꯕꯅꯦ? ꯃꯤ ꯃꯌꯥꯝ ꯂꯥꯛꯅꯅ ꯂꯩꯔꯦ. ꯀꯩꯅꯣ ꯑꯗꯨꯛ ꯌꯥꯝ ꯊꯦꯡꯉꯤꯁꯤꯕꯣ? ꯃꯦꯝ ꯂꯣꯏꯔꯕꯅꯦ. ꯑꯩꯈꯣꯏꯗꯤ ꯂꯣꯏꯅ ꯂꯣꯏꯔꯕꯅꯦꯕ. ꯑꯗꯣ ꯃꯤ ꯑꯇꯩ ꯂꯥꯛꯇ꯭ꯔꯤꯁꯤꯅꯤꯅꯦ ꯃꯦꯝ. ꯂꯣꯏꯔꯅꯤ. ꯌꯥꯝ ꯂꯣꯏꯁꯜꯂꯨꯀꯣ, ꯃꯤ ꯁꯤꯅꯅꯤ. ꯉꯥꯏꯅꯕꯗ ꯁꯤꯟꯅꯗꯣꯔꯦ. ꯍꯣꯏ ꯃꯦꯝ, ꯀꯅꯥꯝ ꯁꯤꯍꯟꯗꯅꯕ ꯍꯣꯠꯅꯅꯤ ꯑꯩꯈꯣꯏ ꯃꯦꯝ. ꯑꯗꯣ ꯃꯦꯝ ꯐꯝꯕꯤꯔꯨꯔꯣ ꯑꯗ. ꯁꯥꯟꯊꯣꯏ, ꯀꯥꯏꯗ ꯂꯩꯔꯨꯒꯦ ꯉꯁꯥꯏꯗꯒꯤ? ꯎꯏꯃꯥ, ꯑꯩꯈꯣꯏ ꯄꯨꯝꯅꯃꯛꯅ ꯉꯥꯏꯅꯕꯗ ꯁꯤꯗꯣꯔꯦ. ꯁꯣꯝꯗ ꯑꯣꯄꯦꯅꯤꯡ ꯁꯣꯡꯒꯤ ꯃꯇꯝꯐꯥꯎ ꯂꯥꯟꯈ꯭ꯔꯦ. ꯅꯪ ꯁꯨꯛ ꯌꯥꯝ ꯊꯦꯡꯉꯤꯁꯦ ꯀꯩꯒꯤꯅꯣ ꯍꯥꯏꯕ? ꯑꯩꯈꯣꯏ ꯃꯃꯥꯅ ꯐꯩꯖꯣꯝ ꯁꯦꯠꯄꯒꯤ ꯍꯥꯏꯕꯗꯣ ꯐꯩꯖꯣꯝꯗꯣ ꯁꯦꯠꯄ ꯍꯩꯇꯗꯅ ꯑꯩꯅꯅꯦ ꯀꯩꯅꯣ ꯖꯦꯁꯟ ꯈꯣꯠꯆꯟꯅ ꯇꯧꯔꯒ ꯑꯃꯨꯛ ꯐꯖꯅ ꯄꯄꯥꯅ ꯁꯦꯠꯄꯤꯔ ꯑꯃꯨꯛ ꯊꯥꯔꯛꯏꯅꯦ. ꯅꯪꯉꯣꯟꯗ ꯀꯅꯥꯅ ꯐꯩꯖꯣꯝ ꯁꯦꯠꯂꯨ ꯍꯥꯏꯒꯦꯅꯦ? ꯑꯩꯈꯣꯏ ꯑꯣꯖꯥꯕꯨ ꯈꯣꯡꯒ꯭ꯔꯥꯎ ꯐꯨꯔꯤꯠ ꯁꯦꯠꯅ ꯂꯥꯛꯎꯔꯤꯗꯨꯒ. ꯀꯅꯥ ꯈꯪꯖꯄꯣꯠꯅꯣ? ꯋꯥꯊꯤꯗꯣ ꯉꯥꯡ ꯂꯩꯔꯅꯨ. ꯂꯥꯎ ꯆꯠꯁꯤꯂꯣ. ꯐꯨꯖꯜꯂꯛꯀꯅꯤ ꯅꯃꯥꯏꯗꯨꯒ. ꯍꯥꯠꯇꯣꯛꯀꯅꯤ. ꯂꯥꯎ ꯆꯠꯁꯤꯂꯣ. ꯍꯦꯟꯖꯜꯂꯛꯀꯅꯨ ꯍꯥꯏꯁꯤꯅꯤ. ꯑꯩ ꯅꯪꯒ ꯏꯁꯩ ꯁꯛꯄ ꯉꯝꯃꯔꯣꯏ ꯑꯗꯨꯃꯥꯏꯅ ꯇꯧꯔꯗꯤ. ꯐꯥꯒꯤꯗꯣꯏꯃꯦ. ꯂꯥꯎ ꯆꯠꯂꯁꯤꯂꯣ. ꯒꯨꯗ ꯃꯣꯔꯅꯤꯡ ꯃꯌꯥꯝ. ꯉꯁꯤꯒꯤ ꯅꯨꯡꯉꯥꯏꯔꯕ ꯆꯥꯝꯃꯒ ꯀꯨꯟꯊ꯭ꯔꯥ ꯁꯨꯕ ꯑꯊꯧꯕꯁꯤꯡꯒꯤ ꯅꯤꯡꯁꯤꯡ ꯅꯨꯃꯤꯠ ꯑꯁꯤꯗ ꯑꯩꯈꯣꯏꯅ ꯄꯤꯛꯂꯁꯨ ꯄꯤꯛꯅ ꯄ꯭ꯔꯣꯒ꯭ꯔꯥꯝ ꯑꯃ ꯄꯥꯡꯊꯣꯛꯆꯔꯤ. ꯃꯌꯥꯝꯅ ꯁꯤꯗ ꯊꯋꯥꯏ ꯍꯛꯆꯥꯡ ꯍꯥꯞꯄꯤꯅꯕ ꯑꯣꯗꯤꯌꯦꯟꯁ ꯑꯣꯏꯅ ꯂꯥꯛꯄꯤꯕꯒꯤꯗꯃꯛꯇ ꯃꯌꯥꯝꯕꯨ ꯉꯝꯈꯩ ꯂꯩꯇꯅ ꯊꯥꯒꯠꯆꯔꯤ. ꯃꯌꯥꯝ ꯑꯗꯨꯗꯤ ꯄ꯭ꯔꯣꯒ꯭ꯔꯥꯝꯁꯦ ꯍꯧꯅꯕ ꯇꯧꯔꯁꯤ. ꯑꯍꯥꯟꯕ ꯑꯣꯄꯦꯅꯤꯡ ꯁꯣꯡ ꯑꯁꯤ ꯁꯛꯄꯤꯅꯕ ꯂꯥꯛꯀꯗꯧꯔꯤ ꯁꯅꯥꯊꯣꯏ ꯑꯃꯗꯤ ꯂꯩꯁꯅꯥ. ꯃꯌꯥꯝ ꯑꯍꯧꯕ ꯈꯨꯕꯥꯛ ꯑꯃ ꯈꯨꯕꯤꯗꯨꯅ ꯂꯩꯁꯅꯥ ꯑꯃꯗꯤ ꯁꯅꯥꯊꯣꯏꯕꯨ ꯄꯨꯛꯅꯤꯡ ꯊꯧꯒꯠꯄꯤꯌꯣ. Samu panggil besar, pari imu samu panggil besar. Napam lam dam kami mai hore, chakla kle mere se launa kumna, chakla kle mere se launa kumna, kumne ne kab thok lone. ꯃꯈꯣꯟꯁꯤ ꯌꯥꯝ ꯐꯖꯩꯌꯦ. ꯈꯣꯟꯖꯦꯜ ꯌꯥꯝ ꯁꯦꯡꯉꯦ. ꯑꯗꯨꯅꯦ ꯌꯥꯝ ꯐꯖꯩꯌꯦ ꯃꯣꯏ ꯀꯩꯅꯣ ꯃꯈꯣꯜꯁꯦ. ꯈꯨꯕꯥꯛ ꯐꯨꯁꯤꯀꯣ. ꯐꯅ ꯐꯖꯔꯁꯨ ꯈꯨꯕꯥꯛ ꯐꯨꯕꯗꯤ ꯇꯜꯂꯤꯕꯣ ꯑꯩ. ꯀꯩꯅꯣ? ꯄꯨꯛꯅꯤꯡ ꯊꯧꯒꯠꯄ ꯑꯣꯏꯅ ꯐꯨꯒꯗꯕꯅꯦ. ꯐꯨꯐꯝ ꯊꯣꯛꯇ꯭ꯔꯣ? ꯏꯁ ꯇꯜꯂꯤꯌꯦ. ꯀꯩꯅꯣ? ꯏꯀꯥꯏꯖꯩꯌꯦ. ꯑꯂꯦꯝꯕꯤ ꯁꯥꯗꯣꯏꯅꯤ ꯀꯩꯅꯣ. ꯃꯌꯥꯝ ꯃꯔꯛꯁꯤꯒ ꯈ꯭ꯋꯥꯏꯗꯒꯤ ꯂꯦꯝꯕ ꯁꯥꯗꯣꯏꯅꯤ. ꯍꯧꯖꯤꯛꯀꯤ ꯏꯁꯩꯗꯨꯕꯨ ꯐꯖꯈꯤꯕ꯭ꯔꯣ ꯃꯌꯥꯝ? ꯐꯖꯈꯤꯕ꯭ꯔꯣ? ꯃꯌꯥꯝ ꯑꯗꯨꯗꯤ ꯁꯩꯔꯦꯡ ꯊꯤꯕꯤꯅꯕꯒꯤꯗꯃꯛꯇ ꯀꯧꯊꯣꯛꯆꯔꯤ ꯑꯪꯒꯣꯖꯥꯎ. ꯃꯌꯥꯝ ꯄꯨꯝꯅꯃꯛ ꯈꯨꯕꯥꯛ ꯍꯧꯅ ꯈꯨꯕꯤꯗꯨꯅ ꯑꯪꯒꯣꯖꯥꯎꯒꯤꯗꯃꯛꯇ ꯄꯨꯛꯅꯤꯡ ꯊꯧꯒꯠꯄꯤꯌꯣ. ꯈꯨꯔꯨꯝꯖꯔꯤ ꯃꯌꯥꯝ. ꯑꯩꯒꯤ ꯃꯃꯤꯡ ꯑꯪꯒꯣꯖꯥꯎ. ꯑꯩ ꯀ꯭ꯂꯥꯁ 5ꯇ ꯇꯝꯖꯩ. ꯑꯩꯅ ꯉꯁꯤ ꯊꯤꯖꯒꯗꯧꯔꯤꯕ ꯁꯩꯔꯦꯡꯒꯤ ꯃꯃꯤꯡꯗꯤ ꯐꯩꯖꯥꯁꯨ ꯑꯣꯏꯔꯅ ꯑꯩ ꯊꯤꯔꯒꯦ. ꯆꯥꯕꯗꯨꯗꯤ ꯂꯣꯏꯁꯜꯂꯨꯗꯅ. ꯑꯣꯖꯥ ꯂꯣꯏꯔꯨꯔꯦ. ꯂꯣꯏꯔꯦ ꯍꯧꯖꯤꯛ ꯄꯥꯕ ꯉꯝꯃꯅꯤ ꯍꯧꯖꯤꯛ. Ngasi korong nungjada 13 August numita aigi sereng tabiyu khubak khawna khubiyu. Oja lule kaino oja. Ibungo kainune loinabu hairamde nang seirengdo phajana hairamo. Kainune mi myam mamasiga seireng thinen thoklaga adumai tordi yaro he. Oja idi sitang phayate ngamaroi mamana di myam ibane do phabadi sitang phayai ngamaroi te ngamaroi sin ngamaroi. ꯑꯆꯥ ꯇꯧꯔꯅꯨ ꯊꯥꯗꯣꯛꯈ꯭ꯔꯣ
ꯃꯗꯨ ꯊꯥꯗꯣꯛꯈ꯭ꯔꯣ ꯑꯩꯅ ꯉꯁꯥꯏꯗꯒꯤꯅꯦ ꯇꯥꯛꯄꯁꯤ ꯀꯣꯛꯀꯁꯦ ꯂꯣꯏ ꯆꯥꯛꯇꯅ ꯂꯣꯏꯔꯕꯅꯤ ꯊꯥꯗꯣꯛꯈ꯭ꯔꯣ ꯃꯗꯣ ꯌꯨꯝ ꯌꯧꯔꯒ ꯃꯁꯤ ꯃꯀꯣꯛ ꯊꯨꯒꯥꯏꯒꯦ ꯉꯥꯏꯈꯣ ꯑꯩꯅ ꯍꯥꯏꯗ꯭ꯔꯣ ꯑꯣꯖꯥ ꯑꯩ ꯉꯝꯗ꯭ꯔꯦꯅ ꯑꯩꯅ ꯍꯥꯏꯗ ꯆꯨꯝꯃꯕ ꯍꯧꯖꯤꯛꯇꯤ ꯆꯨꯝꯃꯕ ꯑꯩꯅ ꯆꯨꯝꯃꯕꯅꯤ ꯍꯣ ꯐꯔꯦ ꯊꯣꯛꯈ꯭ꯔꯣ ꯁꯤꯗꯒꯤ ꯆꯠꯂꯣ ꯃꯌꯥꯝ ꯄ꯭ꯔꯣꯒ꯭ꯔꯥꯝ ꯑꯁꯤꯕꯨ ꯅꯨꯡꯉꯥꯏꯅ ꯌꯦꯡꯕꯤꯔꯤ ꯑꯗꯣ ꯉꯁꯤꯒꯤ ꯈ꯭ꯋꯥꯏꯗꯒꯤ ꯁ꯭ꯄꯦꯁꯤꯌꯦꯜ ꯑꯣꯏꯕ ꯆꯤꯐ ꯒꯦꯁ ꯂꯥꯛꯀꯗꯧꯔꯤ ꯃꯤꯡ ꯑꯣꯏꯅ ꯄꯟꯖꯔꯕꯗ ꯃꯤꯡ ꯄꯜꯂꯧꯔꯣ ꯑꯩꯈꯣꯏꯒꯤ ꯁꯦꯟꯇꯔꯁꯤꯕꯨ ꯄꯨꯔꯤꯕ ꯌꯥꯝꯅ ꯑꯆꯧꯕ ꯃꯤꯅꯤꯀꯣ ꯌꯥꯝ ꯑꯆꯧꯕ ꯃꯤ पंचायत निमार विजेंद्रो मैं आहू कुमा कुपियो विजेंद्रो को तुमने तो कुछ बोलना आहू कुमा कुपियो तुमने तो कुछ बोलना मत करो विजेंद्रो को तरह ऑफिस में अपना मकसद ना ये कौरबा इंगोदा कौरबा कौरेनी सर थोगे दुदी आई थोक पर यारबा यारेनी सर उसे किरण नंगी दो इंगोदा हाँ नखोन को इसी सीजन ना ओजाई सुमाई सुंगांगी ने परे नॉनसेंस हेलो मैम नुंगाइबो ngasiगी athobagi numit asida aina mayam mafamda nungaibba competition ama lanthokjagani competition asigi prize money di crore tara iko jabra noi mai se inu nuaite ko aina chinna dum tawdabani adusu phajale ko mayam ado wari ase asum tawbani competition asi wari libagi competition oigadoini aduga competition asige rule di ligadoriba wari adu audience singna punsida amuk phau tadriba wari oigadabani audience singna wari si tare hanabu khumlaklaba wari liriba mi aduna aingoda lak manga piba mathau tagani तादबु ओइबा तारबदि करोड़ तरा से मंगोंडे प्राइज पिगदोइने यारबा म्याम हौजिते होरसिरो पुंसिबा आइना ngasai tau haiba thabak to nang tawrabra तौजग्रे सर लेडिबा ऑडियंस पुनमा दुगा चौकीदार बु याउनु को आइना ने चमा तौना लोइ जेंग्रबनी मोय पुनमा हौजितिने को तारे तनि खुमक्तोरिबा तादि दियाबु हाइरा रोइदम very good aduni tana बिजेंद्र ने लोसिंग लोमांग तौरगा लोटरी सानबा लाकपसे म्यामने खंगदेबा ओजा यादि को सकतो थिमन करे usi kira nangi do ingonda फागिने ओजा फागिने okay thieng do rei lo tawrse horse lo ꯑꯩꯒꯤ ꯃꯤꯡ ꯔꯦꯅꯦ ꯑꯩꯅ ꯉꯁꯤ ꯂꯤꯖꯒꯗꯧꯔꯤꯕ ꯋꯥꯔꯤ ꯑꯁꯤ ꯀꯣꯅꯨꯡ ꯑꯃꯒꯤ ꯋꯥꯔꯤꯅꯤ ꯅꯤꯡꯊꯧ ꯄꯥꯜꯂꯤꯉꯩ ꯃꯇꯝꯗ ꯀꯣꯅꯨꯡ ꯑꯃ ꯂꯩꯔꯝꯃꯤ ꯀꯣꯅꯨꯡꯁꯤ ꯃꯔꯣꯟ ꯊꯣꯛꯏ ꯑꯗꯨꯒ ꯃꯥꯅ ꯊꯥꯒ ꯋꯥꯔꯤ ꯁꯨꯅꯈꯤ ꯑꯗꯨꯒ ꯊꯥꯗ ꯃꯥꯒꯤ ꯂꯝ ꯃꯆꯦꯠ ꯑꯃ ꯂꯩꯈꯤ ꯑꯗꯨꯒ ꯂꯝꯗꯨꯗ ꯃꯥꯒꯤ ꯅꯤꯡꯊꯧꯗꯨꯒ ꯄꯨꯟꯅ ꯆꯠꯂꯒ ꯃꯥꯒꯤ ꯀꯣꯅꯨꯡꯗꯨꯒ ꯅꯤꯡꯊꯧꯗꯨꯒ ꯄꯨꯟꯅ ꯂꯩꯃꯤꯟꯅꯈꯤ ꯑꯗꯨꯒ ꯀꯣꯅꯨꯡꯗꯣ ꯅꯤꯡꯊꯧꯗꯨꯒꯤ ꯔꯥꯅꯤꯅꯤ ꯃꯌꯥꯝ ꯇꯥꯔꯕ ꯋꯥꯔꯤꯁꯦ ꯇꯥꯈ꯭ꯔꯕ aspele mai wari sidi tare khumsira kumo chama piram bido nang nang bu na bara tare as खुरमजरी मयाम आइगी मिंग हारबे कवी आइना ngasi लिजागदौरिबा वारी asi yami kuina thokkhidriba 2017 da thokhiba thodok amagi warini nongma nungdangda numit laami akhoi jumda duga numit tuna engmonda itao aiga tinasi ana harame aina yakhide aidi mai masak to thiman gitna ado mayam wari tabirabu तारे चंगो kari no ina oida pada bali sala su taya jibu kari no moi tawsibu इमाइज वारी लिरुगे बा करोड़ तरा फंगनबा ibungo nang ingaw ngaw sana nuko nang khangi na tro lupa chama piraga tare hayan doi na ibungo ingaw ngaw sana no haiba nang bu लुपा चंगा दुगी महुत्ता अइना लौसिंग लोमांग तौरगा करोड़ तरा ngambaduna patro ibungo ai lak manga piba ngamoi ko aingonda lak manga ka leite पिरो इमा आई दुम तौगे यौ आई थोगा के दौरके यौ hai ibungo kaino ne
ꯑꯩꯒꯤ ꯃꯤꯡꯗꯤ ꯁꯅꯥꯊꯣꯏ ꯉꯁꯤ ꯑꯩꯅ ꯂꯤꯖꯒꯗꯧꯔꯤꯕ ꯋꯥꯔꯤ ꯑꯁꯤ ꯃꯌꯥꯝ ꯄꯨꯝꯕꯅ ꯄꯣꯛꯂꯩꯗꯒꯤ ꯑꯃꯨꯛ ꯐꯥꯎꯕ ꯇꯥꯗ꯭ꯔꯤꯕ ꯋꯥꯔꯤ ꯑꯣꯏꯒꯗꯣꯏꯅꯤ ꯃꯌꯥꯝ ꯔꯦꯗꯤꯔꯣ ꯉꯁꯤꯒꯤ ꯂꯥꯛꯄꯤꯔꯤꯕ ꯆꯤꯐ ꯒꯦꯁ ꯁꯔ ꯕꯤꯖꯦꯟꯗ꯭ꯔꯣ ꯃꯍꯥꯛꯅ ꯊꯧꯔꯤꯕ ꯃꯍꯥꯛꯅ ꯇꯣꯡꯗꯨꯅ ꯂꯥꯛꯂꯤꯕ ꯒꯥꯔꯤ ꯑꯗꯨ ꯑꯩꯈꯣꯏ ꯏꯄꯥꯅ ꯃꯉꯣꯟꯗ ꯂꯩꯔꯒ ꯄꯤꯈꯤꯕꯅꯤ ꯑꯃꯗꯤ ꯃꯍꯥꯛꯀꯤ ꯂꯧ ꯏꯪꯈꯣꯜ ꯑꯃꯗꯤ ꯌꯨꯝ ꯄꯨꯝꯕ ꯑꯩꯈꯣꯏ ꯏꯄꯥꯒꯤ ꯄ꯭ꯔꯣꯄꯔꯇꯤ ꯉꯥꯛꯇꯅꯤ ꯋꯥꯔꯤ ꯑꯁꯤ ꯃꯌꯥꯝ ꯇꯥꯕꯤꯔꯕꯣ ꯃꯌꯥꯝꯅ ꯋꯥꯔꯤ ꯑꯁꯤ ꯇꯥꯔꯦ ꯍꯥꯏꯔꯕꯅꯤꯅ ꯑꯩꯈꯣꯏꯒꯤ ꯁꯔ ꯕꯤꯖꯦꯟꯗ꯭ꯔꯣ ꯑꯩꯉꯣꯟꯗ ꯑꯩꯈꯣꯏ ꯏꯄꯥꯅ ꯊꯝꯕꯤꯔꯝꯕ ꯂꯟ ꯊꯨꯝ ꯑꯃꯗꯤ ꯒꯥꯔꯤ ꯄꯨꯝꯅꯃꯛ ꯍꯟꯗꯣꯛꯄꯤꯔꯛꯑꯣ ꯀꯩꯅꯣ ꯇꯧꯔꯤꯁꯤꯕꯨ ꯀꯩꯅꯣ ꯑꯩ ꯂꯣꯏꯔꯦꯗꯅ ꯑꯩ ꯃꯥꯡꯉꯦ ꯇꯥꯛꯑꯦ ꯀꯩꯅꯣ ꯃꯌꯥꯝ ꯑꯝꯇ ꯑꯗꯨꯃꯥꯏꯅ ꯍꯥꯏꯒꯅꯣ ꯇꯥꯗ꯭ꯔꯤ ꯐꯔꯦ ꯁꯔ ꯕꯤꯖꯦꯟꯗ꯭ꯔꯣ ꯅꯪꯒꯤ ꯂꯟ ꯊꯨꯝꯗꯨꯕꯨꯗꯤ ꯑꯩ ꯄꯥꯝꯗ꯭ꯔꯦ ꯅꯪꯅ ꯊꯧꯅꯔꯤꯕ ꯑꯣꯗꯤꯗꯣ ꯑꯩꯉꯣꯟꯗ ꯄꯤꯔꯛꯑꯣꯀꯣ ꯑꯩ ꯁꯤꯔꯦ ꯃꯁꯤꯒꯤ ꯃꯇꯨꯡꯗ ꯄꯟꯆꯥꯌꯠ ꯃꯤꯁꯇꯔ ꯕꯤꯖꯦꯟꯗ꯭ꯔꯣꯅ ꯁꯅꯥꯊꯣꯏꯕꯨ ꯃꯥꯒꯤ ꯑꯣꯗꯤꯒ ꯂꯣꯏꯅꯅ ꯋꯥꯔꯤ ꯂꯤꯕꯁꯤꯡꯗꯒꯤ ꯇꯥꯠ ꯇꯧꯗꯨꯅ ꯂꯧꯊꯣꯛꯈꯤꯕ ꯂꯥꯛ 5 ꯑꯗꯨ ꯁꯅꯥꯊꯣꯏꯒꯤ ꯃꯈꯨꯠꯇ ꯁꯤꯟꯅꯈꯤ ꯋꯥꯔꯤꯁꯤꯗꯒꯤ ꯑꯩꯈꯣꯏꯅ ꯈꯪꯕ ꯉꯝꯃꯤ ꯌꯥꯝꯅ ꯆꯥꯅꯤꯡꯂꯕꯗꯤ ꯂꯦꯛꯇꯨꯅ ꯇꯣꯛꯏ ꯍꯥꯏꯕꯗꯨꯅꯤ